ngasi lan ngamdraba thawai tarani thui suba khudo leijare mayam punna taminarase maiba sajo gi maongdu ubada tomcha angakpa akiba punkhre sajo chaina do khangna yamna wana lai khurumnaba hotnari aingona timsingnaraklibusibu kanabu oiriba nangshu khangloidrado asumna khanduna mamit wishinduna laiwa sonba horakpada manakta thalamba khoiru thawmaido khanghaudana khangmut mutkhre साजौ हंतक मुक्ति खम थेंगना साउबा हाइबदो ओइख्रे मैदो तन्ना चुखटलगा लाई खुरुमनबो होनख्रे हंतक थि कनानो हाइबा मसक खंगले ओ मंगलेमजाव नंगना एंगोंदा अयेपो ओइरबनिना नंगबुसु हाटपा तारेदना असुमना मचिंदा सोली साजौ अमदी मंगलेमजाव ओजा अमदा तमिनरमे मखोइना तमनबो ओजा गेरिधरी फत्तबा हिकाप तेंकापता ममिंग चटपो माइबनी कोपदा ngairiba yerum ama atopa mi amada pahelaga yerumduda makhutuna sokluba leitana machinda laiwa solaga chup haina ahum laktang chupada yerumdu thugairaga yengbada karimata yarumdana maku ngakta ngahenba ngamba osani afabadi kupna tambi kide adudagi manglem zawdi oja zawrelda tamkhibani sajau khaw amadagi ten ama lokthoptuna Puna ningthaugi maikeida sonduna makhut anabaduna kapnaba sem sari Puna ningthau ten kapchamba manabu pan kapkhrabadi soidana panba matik leiba laini maramsina Puna ningthau tel heiba haina khangnari adubu manglemjausu araiba natte mana kaplakpa khudingmak masada changdanaba haiduna lu amada laningthau sana mahigi mingkhai sonduna thamme असोमदा साजौसु तेन काथोरकले असोमदा मंगलेम जाउदी लोदुदा ओइना पानख्रे मतिक लेबा अनि थिंगाइनरकबदुदा लु अदु मई चागलकले मतौदु उबदा साजौना साउरदुना मंगलेम जाउना हंदक्ति खंगजरो हाइना सोलगा येरुम अमदा सोलगा तुगाइनबा सेमसारी असोमदा साजौना पाना कापखिबा तेंदुना पालमलनी खंदुना हराव हराव साजौ हंदक्ति कदाइदगिनो खंगदे माइरेल अमा उथोरक्तुना थांग अमना खाइनबा लेवा सोली असुमना खाइगे हेक तोरकपदा असोमदा मंगलेमजाउना पाइरिबा इरुमदु थुगाइरई अदुमना हेक थुगाइरकपदा थांग पाइदुना खाइगे तोरंबा साजौ मयादगी इ ओरई ngसाइदगी येंगनबा तोमजाना पाखतना चेनसिलक्तुना ओजा ओजा केदौरगे हवसिसे ओजा अस अहिदी ngakpaga kibagana kainoma tawre sajauna tapna hairi tomcha chalo ising asengba khara puro sajau tomcha hoi hairaga chatkre sajauna khara thura une sajau I orubaduna masadu wabana taptare tomchana sida lejare oza sajau isingdu lauraga laiwa khara solaga thakchili adudagi tapna hagalakle asumna tawringai pungsu 11 daramle tomsana oza pungsidi yam thenglamle nangkhidra oza chajauna nangnaba tawba taridana yetpa ama yaudana tawribani adudi nangna horel aina lai khurumningaida mai singsi mutkrabadi thuna chukhatkadabani nasada pakhatpa yaroiko akiba makhol kaya tarakpe तारबसु आई नाक्तगी हेनबे यादेको असी हायबसी कावगदब नते अखोय अनिमक खुदोंथिगदौरिबने खौदेमलक आइना खौदेमलक त्रिफावबदी आइना चिंगलिबा लईसिंगदा नंगने हेनथोकबा यादेको खंगलद्रा तोमसा खंगजरनी ओजा फारे दुदी उचार मेरादु माइकई मरी कोइना थाव मेनक्रोपतसु थादोनिको अदुदी एशु हौरगेको हायरमदगा मागी फमफमदा फमख्रे मचिंदा लाइवा सोनबा हौरकपगा नुक्सि सिटपा हौरकले तांजादुदा मपालोमदगी थोंदु साफु कन्ना थोमजिलए मतौदुदा तोमचा खंगप्रे खंगना इमा हायरगा जोंखटले तांजादुदा नुपी अमना थमोय सोकना कपगी मखोल तारए अदुगा हंदक मुक्सु थोंदु साफु कन्ना अनिरक थोमजिलकपदगी
ꯊꯣꯡꯗꯨꯁꯨ ꯐꯛꯀꯥꯏꯔꯛꯑꯦ꯫ ꯇꯣꯝꯆꯥ ꯇꯧꯐꯝ ꯈꯪꯗ꯭ꯔꯗꯨꯅ ꯁꯥꯖꯧꯒꯤ ꯃꯅꯥꯛꯇ ꯊꯞꯆꯤꯟꯗꯨꯅ ꯑꯀꯤꯕ ꯈꯥꯡꯂꯤ꯫ ꯃꯄꯥꯟꯗꯁꯨ ꯑꯀꯤꯕ ꯈꯣꯟꯖꯦꯜ ꯀꯌꯥ ꯇꯥꯔꯤ꯫ ꯁꯥꯖꯧꯁꯨ ꯃꯃꯥꯏ ꯃꯃꯤꯠ ꯍꯨꯃꯥꯡ ꯀꯥꯔꯕꯅꯤ, ꯑꯗꯨꯕꯨ ꯑꯀꯤꯕ ꯄꯨꯝꯕ ꯐꯥꯖꯤꯜꯂꯒ ꯂꯣꯏꯁꯤꯟꯅꯕ ꯍꯣꯠꯅꯔꯤ꯫ ꯇꯥꯟꯖꯥꯗꯨꯗ ꯃꯄꯥꯟꯗꯒꯤ ꯁꯤꯠꯆꯤꯜꯂꯛꯄ ꯅꯨꯡꯁꯤꯠꯅ ꯀꯥꯗꯨꯗ ꯂꯩꯔꯕ ꯄꯣꯠꯁꯤꯡꯗꯨ ꯆꯥꯏꯈꯥꯏꯕ ꯍꯧꯔꯛꯂꯦ꯫ ꯑꯁꯨꯝꯅ ꯇꯧꯔꯤꯉꯩ ꯇꯣꯝꯆꯥꯒꯤ ꯃꯈꯣꯡ ꯃꯌꯥꯗ ꯅꯨꯄꯤ ꯑꯃꯅ ꯀꯟꯅ ꯅꯣꯛꯁꯤꯜꯂꯛꯏ꯫ ꯇꯣꯝꯆꯥ ꯈꯪꯄ꯭ꯔꯦꯛ ꯈꯪꯅ ꯂꯥꯎꯔꯒ ꯃꯄꯥꯟꯗ ꯆꯦꯟꯊꯣꯛꯀꯦ ꯇꯧꯕꯗ ꯁꯥꯖꯧꯅ ꯃꯈꯨꯠ ꯄꯥꯏꯔꯒ ꯈꯪꯆꯤꯡ ꯆꯤꯡꯊꯩ꯫ ꯑꯗꯨꯝꯅ ꯆꯤꯡꯊꯔꯛꯄꯗꯨꯗ ꯇꯣꯝꯆꯥꯁꯨ ꯂꯧꯁꯤꯡ ꯇꯥꯔꯛꯏ꯫ ꯆꯤꯡꯂꯤꯕ ꯂꯩꯏ ꯋꯥꯡꯃ ꯂꯥꯟꯒꯅꯨ ꯍꯥꯏꯕꯗꯨ ꯑꯗꯨꯕꯨ ꯈꯪꯍꯧꯗꯦ꯫ ꯇꯨꯡꯂꯣꯝꯗꯒꯤ ꯅꯨꯡꯁꯤꯕ ꯈꯣꯟꯖꯦꯜ ꯑꯃꯅ "ꯇꯣꯝꯆꯥ" ꯍꯥꯏꯅ ꯀꯧꯔꯛꯏ꯫ ꯇꯣꯝꯆꯥ ꯇꯨꯡꯂꯣꯝꯗ ꯈꯪꯌꯦꯡ ꯌꯦꯡꯊꯣꯛꯂꯨꯕꯗ ꯎꯔꯦ ꯃꯃꯤꯠ ꯑꯅꯤꯃꯛ ꯍꯣꯇ꯭ꯔꯣꯡ ꯍꯣꯔꯕꯤ, ꯃꯃꯥꯏ ꯑꯅꯤꯃꯛ ꯃꯩꯅ ꯆꯥꯛꯂꯤꯕꯤ ꯅꯨꯄꯤ ꯑꯃꯅ ꯃꯌꯥ ꯂꯥꯎꯅ ꯀꯥꯊꯣꯛꯂꯒ ꯃꯌꯥ ꯃꯅꯨꯡꯗꯒꯤ ꯏꯄꯨꯝ ꯅꯥꯏꯄꯨꯝ ꯑꯣꯔꯣꯔꯣ ꯇꯥꯔꯒ ꯈꯤꯒꯠꯂꯛꯄꯗꯨꯗ ꯑꯗꯨ ꯎꯕꯗ ꯇꯣꯝꯆꯥ ꯍꯧꯒꯠꯂꯒ ꯆꯦꯟꯒꯦ ꯍꯥꯏꯅ ꯃꯈꯣꯡ ꯊꯥꯡꯒꯠꯂꯛꯄꯒ ꯃꯈꯣꯡ ꯅꯥꯝꯃꯗꯤ ꯂꯩꯏ ꯑꯗꯨꯒꯤ ꯋꯥꯡꯃꯗ ꯂꯩꯈ꯭ꯔꯦ꯫ ꯇꯥꯟꯖꯥꯗꯨꯗ ꯇꯨꯡꯗ ꯂꯦꯞꯂꯝꯕ ꯅꯨꯄꯤꯗꯨꯅ ꯃꯈꯣꯡ ꯅꯥꯝꯃꯗꯨ ꯄꯥꯏꯒꯦ ꯍꯦꯛ ꯇꯧꯕꯒ ꯁꯥꯖꯧꯅ ꯃꯈꯣꯡ ꯅꯥꯝꯃꯗꯨ ꯇꯞꯅ ꯇꯥꯞ ꯄꯥꯏꯔꯒ ꯆꯤꯡꯁꯤꯟꯈ꯭ꯔꯦ꯫ ꯇꯣꯝꯆꯥꯁꯨ ꯀꯤꯕꯅ ꯍꯦꯟꯃꯟꯗꯨꯅ ꯂꯧꯁꯤꯡ ꯌꯥꯎꯗꯅ ꯇꯥꯗꯨꯅ ꯂꯩꯈ꯭ꯔꯦ꯫ ꯇꯥꯟꯖꯥꯗꯨꯗ ꯅꯨꯡꯁꯤꯠꯁꯨ ꯁꯨꯝ ꯀꯟꯁꯤꯜꯂꯛꯄꯗꯒꯤ ꯃꯥꯏꯀꯩ ꯃꯔꯤ ꯊꯥꯔꯝꯕ ꯃꯩꯗꯨꯁꯨ ꯀꯅꯥꯃꯠꯇꯅ ꯑꯃꯃꯝꯇ ꯑꯣꯏꯅ ꯃꯨꯠꯄ ꯍꯧꯔꯛꯂꯤ꯫ ꯑꯗꯨꯝꯅ ꯃꯨꯠꯈꯤꯕꯗꯨꯗꯒꯤꯗꯤ ꯂꯥꯏ ꯈꯨꯔꯨꯝꯕꯁꯨ ꯂꯣꯏꯁꯤꯟꯕ ꯌꯥꯗꯅ ꯀꯥꯏꯈ꯭ꯔꯦ꯫ ꯍꯧꯖꯤꯛꯇꯤ ꯁꯤꯠꯂꯝꯕ ꯅꯨꯡꯁꯤꯠ ꯄꯨꯝꯕ ꯂꯦꯞꯈ꯭ꯔꯦ꯫ ꯄꯨꯡ ꯌꯦꯡꯂꯨꯕꯗꯗꯤ 12 ꯇꯥꯒꯗꯧꯕ ꯃꯤꯅꯤꯠ 15 ꯈꯛꯇ ꯉꯥꯏꯔꯝꯂꯦ꯫ ꯁꯥꯖꯧ ꯂꯥꯏ ꯈꯨꯔꯨꯝꯕ ꯀꯥꯏꯔꯕꯗꯨꯗꯗꯤ ꯀꯔꯤ ꯊꯣꯛꯀꯗꯒꯦ ꯈꯟꯗꯨꯅ ꯊꯋꯥꯏ ꯋꯥꯔꯦ꯫ ꯉꯥꯏꯍꯥꯛ ꯂꯩꯔꯒ ꯇꯣꯝꯆꯥꯁꯨ ꯂꯧꯁꯤꯡ ꯇꯥꯔꯛꯂꯦ꯫ ꯇꯣꯝꯆꯥꯅ "ꯑꯣꯖꯥ ꯀꯝꯗꯧꯅꯤ? ꯂꯥꯏ ꯈꯨꯔꯨꯝꯕꯁꯨ ꯀꯥꯏꯔꯦ." "ꯁꯥꯖꯧ ꯏꯕꯨꯡꯉꯣ, ꯅꯪꯅ ꯑꯩꯅ ꯍꯥꯏꯕꯗꯨ ꯉꯥꯛꯅ ꯆꯠꯂꯝꯃꯗꯤ ꯐꯔꯝꯒꯗꯕꯅꯤ, ꯑꯗꯨꯕꯨ ꯋꯥꯔꯨꯅꯨꯗ, ꯑꯩꯅ ꯉꯝꯅꯕ ꯇꯧꯒꯅꯤ." ꯇꯣꯝꯆꯥ ꯃꯥꯏꯕ ꯁꯥꯖꯧꯒꯤ ꯋꯥꯗꯨ ꯇꯥꯕꯗ ꯋꯥꯈꯜ ꯈꯖꯤꯛꯇꯪꯗꯤ ꯆꯥꯎꯊꯣꯛꯆꯩ꯫ ꯁꯥꯖꯧꯅ "ꯑꯗꯨꯗꯤ ꯏꯕꯨꯡꯉꯣ ꯉꯁꯤꯒꯤꯗꯤ ꯆꯠꯂꯣ, ꯍꯌꯦꯡ ꯑꯃꯨꯛ ꯂꯥꯛꯑꯣ." ꯇꯣꯝꯆꯥꯁꯨ "ꯍꯣꯏ ꯑꯣꯖꯥ, ꯑꯗꯣ ꯑꯩꯇꯗꯤ ꯁꯣꯛꯍꯟꯕꯤꯒꯅꯨꯀꯣ ꯑꯣꯖꯥ." ꯁꯥꯖꯧꯅ "ꯍꯣꯏꯗ ꯍꯣꯏꯗ, ꯑꯩ ꯂꯩꯔꯤꯕꯁꯤꯗꯤ, ꯆꯠꯂꯣ ꯆꯠꯂꯣ." ꯑꯁꯨꯝꯅ ꯇꯣꯝꯆꯥꯁꯨ ꯃꯌꯨꯝ ꯌꯧꯅꯕ ꯆꯠꯈ꯭ꯔꯦ꯫ ꯁꯣꯝꯗꯅ ꯃꯥꯏꯕ ꯃꯪꯂꯦꯝꯖꯥꯎ ꯅꯣꯡꯌꯥꯏꯒꯤ ꯄꯨꯡꯐꯝ ꯌꯧꯔꯛꯄꯗꯨꯗ ꯂꯥꯏ ꯈꯨꯔꯨꯝꯅꯕ ꯁꯦꯝ ꯁꯥꯕ ꯍꯧꯔꯛꯂꯦ꯫ ꯃꯦꯡꯀ꯭ꯔꯨꯞ ꯃꯩꯔꯥ ꯊꯧꯒꯜ ꯂꯥꯡꯗꯨꯅ ꯃꯩ ꯊꯥꯒꯠꯇꯨꯅ ꯂꯥꯡꯂꯦꯟꯒꯤ ꯊꯋꯥꯏꯕꯨ ꯀꯧꯔꯛꯂꯦ꯫ "ꯍꯦ ꯂꯥꯡꯂꯦꯟꯒꯤ ꯊꯋꯥꯏ ꯃꯤꯔꯦꯜ, ꯊꯋꯥꯏ ꯍꯛꯆꯥꯡ ꯍꯥꯝꯆꯠꯅꯈ꯭ꯔꯕ, ꯇꯔꯪ ꯃꯔꯪꯗ ꯇꯤꯟꯈ꯭ꯔꯕ ꯊꯋꯥꯏꯌꯣ, ꯑꯩꯅ ꯀꯧꯔꯤꯕꯁꯤ ꯇꯥꯔꯕꯗꯤ ꯑꯩꯒꯤ ꯅꯥꯛꯇ ꯌꯧꯔꯛꯂꯣ, ꯆꯦꯛꯂꯥ ꯑꯣꯟꯗꯨꯅ ꯄꯥꯏꯈ꯭ꯔꯕꯁꯨ ꯇꯥꯏꯕꯪ ꯁꯛꯂꯣꯟꯗ ꯂꯥꯛꯂꯣ, ꯂꯥ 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 ꯇꯣꯏ ꯇꯣꯏ ꯇꯣꯏ." ꯑꯁꯨꯝꯅ ꯀꯧꯔꯛꯄꯗ ꯂꯥꯡꯂꯦꯟ ꯅꯨꯡꯁꯤꯠꯀꯤ ꯁꯥꯍꯨꯝ ꯑꯣꯏꯅ ꯄꯥꯏꯔꯛꯏ꯫ ꯆꯥꯛꯂꯤꯕ ꯃꯩꯗꯨꯗ ꯔꯨ ꯔꯨ ꯂꯩꯁꯤꯟꯗꯨꯅ ꯂꯩꯈ꯭ꯔꯦ ꯃꯪꯂꯦꯝꯖꯥꯎ, ꯃꯈꯨꯠꯇꯨꯅ ꯂꯥꯏꯋꯥ ꯁꯣꯟꯗꯨꯅ ꯅꯨꯡꯁꯤꯠ ꯃꯥꯏꯔꯝꯗ ꯂꯥꯛꯁꯤꯟꯅꯕ ꯂꯥꯡꯂꯦꯟꯒꯤ ꯍꯤꯡꯂꯤꯉꯩꯒꯤ ꯑꯁꯦꯡꯕ ꯁꯛꯇꯝꯗꯨꯗ ꯍꯟꯖꯤꯜꯂꯛꯏ꯫ ꯃꯥꯏꯕ ꯃꯪꯂꯦꯝꯖꯥꯎ ꯃꯃꯤꯠ ꯇꯞꯅ ꯄꯥꯡꯊꯣꯔꯛꯇꯨꯅ ꯂꯥꯡꯂꯦꯟꯕꯨ ꯌꯦꯡꯂꯛꯏ, ꯑꯗꯨꯒ ꯍꯥꯏꯔꯛꯏ, "ꯍꯦ ꯊꯋꯥꯏ, ꯅꯪꯒꯤ ꯑꯄꯥꯝꯕ ꯀꯔꯤꯅꯣ ꯍꯥꯏꯔꯣ." ꯂꯥꯡꯂꯦꯟ ꯍꯤꯛꯅ ꯍꯤꯛꯅ ꯀꯞꯂꯛꯏ, ꯑꯗꯨꯒ ꯍꯥꯏꯔꯛꯏ, "ꯑꯩ ꯇꯣꯝꯆꯥꯒ ꯂꯣꯏꯅꯕ ꯃꯥꯒꯤ ꯈꯣꯡꯂꯣꯏꯁꯤꯡꯕꯨ ꯍꯥꯠꯄ ꯄꯥꯝꯃꯤ, ꯑꯗꯨꯕꯨ ꯑꯩꯅ ꯍꯥꯠꯅꯤꯡꯂꯕꯁꯨ ꯑꯩꯅ ꯇꯥꯏꯕꯪ ꯃꯤ ꯑꯃꯠꯇ ꯁꯣꯛꯄ ꯉꯝꯗ꯭ꯔꯤꯕꯁꯤ ꯀꯔꯤꯒꯤꯅꯣ? ꯑꯃꯨꯛꯇ ꯍꯥꯏꯕꯤꯌꯨ." ꯃꯪꯂꯦꯝꯖꯥꯎꯅ ꯍꯥꯏꯐꯦꯠ ꯅꯣꯛꯂꯒ ꯍꯥꯏꯔꯛꯏ, "ꯍꯦ ꯊꯋꯥꯏ, ꯅꯪꯕꯨ ꯃꯈꯣꯏꯅ ꯍꯥꯠꯈꯤ ꯍꯥꯏꯕꯒꯤ ꯅꯪꯅ ꯂꯃꯟ ꯈꯨꯝꯕ ꯄꯥꯝꯂꯦ, ꯑꯗꯨꯕꯨ ꯅꯪꯅ ꯍꯤꯡꯂꯤꯉꯩ ꯃꯇꯝꯗ ꯈꯣꯌꯨꯝ ꯂꯥꯏꯕꯨ ꯊꯧꯁꯥꯈꯤꯗꯦ꯫ ꯅꯪꯕꯨ ꯈꯪꯖꯁꯅꯨ ꯍꯥꯏꯗꯨꯅ ꯆꯩꯕꯤ ꯆꯩꯊꯦꯡ ꯀꯌా ꯄꯤꯗꯨꯅ ꯈꯪꯍꯟꯈꯤ, ꯑꯗꯨꯕꯨ ꯑꯩꯅ ꯅꯪꯒꯤ ꯄꯨꯟꯁꯤ ꯁꯥꯡꯅꯕ ꯍꯥꯏꯗꯨꯅ ꯃꯄꯣꯛ ꯅꯨꯃꯤꯠ 3ꯂꯛ ꯆꯥꯛꯍꯦꯟꯗꯨꯅ ꯂꯥꯏ ꯈꯨꯔꯨꯝꯃꯨ ꯍꯥꯏꯕꯗꯨꯗ ꯅꯪꯅ ꯃꯄꯣꯛ ꯅꯨꯃꯤꯠ 6 ꯈꯛꯇꯃꯛ ꯇꯧꯈꯤꯕꯅ ꯈꯥꯡꯃꯨꯊꯛꯇ ꯄꯨꯟꯁꯤ ꯂꯣꯝꯕꯅꯤ꯫ ꯃꯔꯝꯁꯤ ꯂꯩꯕꯅ ꯅꯪꯅ ꯇꯥꯏꯕꯪ ꯃꯤꯁꯤꯡꯕꯨ ꯁꯣꯛꯄ ꯉꯝꯗ꯭ꯔꯤꯕꯅꯤ, ꯃꯈꯣꯏꯁꯨ ꯃꯇꯝ ꯂꯣꯏꯔꯒ ꯂꯥꯏꯔꯝꯂꯦꯟꯗ ꯇꯤꯟꯈꯤꯗꯧꯕ ꯉꯥꯛꯇꯅꯤ, ꯑꯗꯨꯅ ꯅꯪꯁꯨ ꯂꯥꯏꯔꯝꯂꯦꯟꯗ ꯆꯤꯛꯅ ꯂꯩꯔꯨꯔꯣ꯫
ꯋꯥꯍꯩꯗꯨ ꯇꯥꯕꯗ ꯁꯥꯎꯔꯞꯅ ꯌꯦꯡꯂꯒ ꯍꯥꯏꯔꯛꯏ, ꯍꯦ ꯃꯥꯏꯕ, ꯅꯪꯅ ꯍꯥꯏꯕ ꯄꯨꯝꯕ ꯆꯨꯝꯂꯕꯁꯨ ꯑꯩꯕꯨ ꯁꯤꯡꯉꯝꯗꯅ ꯌꯥꯝꯅ ꯋꯥꯅ ꯁꯤꯈꯤꯕꯗꯨꯅ ꯑꯁꯤꯐꯥꯎ ꯂꯥꯏꯔꯝꯂꯦꯟꯅ ꯇꯤꯟꯕ ꯉꯝꯗꯅ ꯂꯩꯔꯤꯕꯅꯤ. ꯑꯝꯇ ꯍꯥꯏꯕꯤꯌꯨ, ꯃꯇꯧ ꯀꯔꯝꯅ ꯃꯈꯣꯏꯕꯨ ꯂꯃꯟ ꯈꯨꯝꯒꯅꯤ? ꯃꯈꯣꯏꯕꯨ ꯀꯔꯝꯅ ꯁꯣꯛꯄ ꯉꯝꯒꯅꯤ? ꯃꯪꯂꯦꯝꯖꯥꯎ, ꯐꯔꯦ, ꯅꯪꯅ ꯌꯥꯗ꯭ꯔꯕꯅꯤꯅ ꯅꯪꯁꯨ ꯀꯔꯝꯅ ꯍꯥꯠꯈꯤꯕꯅꯣ ꯍꯥꯏꯕꯗꯨ ꯃꯔꯤꯛ ꯆꯨꯝꯅ ꯂꯤꯔꯣ. ꯂꯥꯡꯂꯦꯟ ꯋꯥꯔꯤ ꯂꯤꯕ ꯍꯧꯔꯛꯏ. ꯑꯍꯤꯡ ꯑꯃꯗ ꯑꯩꯕꯨ ꯄꯣꯛꯄ ꯏꯃꯥ ꯁꯥꯗꯨꯅ ꯑꯩꯕꯨ ꯃꯄꯥꯟꯗ ꯀꯧꯊꯣꯛꯈꯤ. ꯑꯩꯁꯨ ꯏꯃꯥ ꯑꯣꯏꯔꯕꯣꯏ ꯈꯟꯗꯨꯅ ꯃꯄꯥꯟꯗ ꯊꯣꯛꯂꯨꯕꯗꯤ ꯊꯣꯡꯒꯥꯜꯂꯣꯝꯗ ꯑꯣꯏꯔꯛꯄ ꯇꯥꯈꯤ. ꯑꯗꯨꯕꯨ ꯈꯣꯟꯖꯦꯜꯗꯨꯅ ꯄꯨꯕ ꯃꯥꯏꯀꯩꯗ ꯆꯠꯈꯤ. ꯑꯗꯨꯕꯨ ꯑꯩꯗꯤ ꯊꯃꯥꯏꯗꯨꯅ ꯄꯨꯕꯤꯕꯗꯨ ꯃꯥꯏꯕ ꯁꯥꯖꯧꯒꯤ ꯊꯧꯔꯥꯡ ꯉꯥꯛꯇꯅꯤ. ꯑꯗꯨꯗꯒꯤ ꯑꯩꯕꯨ ꯇꯣꯝꯆꯥꯛ ꯑꯣꯏꯅ ꯐꯥꯗꯨꯅ ꯄꯨꯈꯤ. ꯃꯇꯝꯗꯨꯗ ꯑꯩꯁꯨ ꯂꯧꯁꯤꯡ ꯇꯥꯔꯛꯈꯤ. ꯑꯗꯨꯒꯗꯤ ꯀꯔꯤꯅꯣ ꯅꯈꯣꯏꯅ ꯈꯜꯂꯤꯁꯦ? ꯑꯩꯅ ꯅꯈꯣꯏꯗ ꯀꯔꯤ ꯂꯥꯟꯈ꯭ꯔꯒꯦ? ꯍꯥꯏꯌꯣ. ꯇꯣꯝꯆꯥꯛ ꯎꯁꯤꯠꯇꯅ ꯅꯣꯛꯂꯒ, ꯍꯧꯖꯤꯛꯐꯥꯎ ꯅꯁꯥꯒꯤ ꯅꯔꯥꯜ ꯈꯪꯗ꯭ꯔꯤ. ꯅꯪꯅ ꯑꯩꯒꯤ ꯏꯃꯥꯡꯗ ꯂꯦꯟꯅꯒꯦ ꯃꯇꯥꯒꯨꯝ ꯊꯧꯕꯒ ꯆꯠꯃꯤꯟꯅꯕ, ꯑꯗꯨꯒ ꯀꯔꯤꯁꯨ ꯂꯩꯇ꯭ꯔꯕꯤ ꯅꯪꯅ ꯑꯩꯒꯤ ꯃꯥꯏꯁꯤꯗ ꯈꯨꯄꯥꯛꯅ ꯊꯥꯗꯨꯅ ꯏꯀꯥꯏꯕ ꯄꯤꯈꯤꯕꯒꯤ ꯂꯃꯟꯗꯤ ꯉꯁꯤ ꯅꯪꯒꯤ ꯄꯨꯟꯁꯤ ꯂꯣꯏꯔꯒꯅꯤ. ꯉꯁꯤꯗꯤ ꯅꯪꯕꯨ ꯀꯅꯥꯅ ꯀꯟꯕꯤꯒꯅꯤ? ꯂꯥꯡꯂꯦꯟ ꯁꯥꯎꯅ, ꯇꯣꯝꯆꯥ, ꯑꯩꯗꯤ ꯅꯪꯁꯦ ꯑꯐꯕ ꯃꯤꯔ ꯈꯜꯂꯨꯕꯅꯤ. ꯅꯪꯅ ꯑꯩꯕꯨ ꯁꯦꯟꯅꯔꯤꯕ ꯁꯤꯗꯤ ꯑꯩꯕꯨ ꯍꯥꯠꯀꯦ ꯍꯥꯏꯕꯒꯤꯗꯃꯛ ꯑꯣꯏꯔꯦꯀꯣ. ꯅꯪꯅ ꯑꯩꯕꯨ ꯑꯁꯦꯡꯕ ꯅꯨꯡꯁꯤꯕ ꯑꯣꯏꯔꯝꯂꯗꯤ ꯑꯩꯕꯨ ꯁꯨꯝꯅ ꯐꯥꯔꯒ ꯄꯨꯔꯝꯂꯣꯏ. ꯅꯪꯗꯤ ꯏꯐꯠꯇꯅꯦ, ꯁꯥꯅꯦ. ꯇꯣꯝꯆꯥꯅ ꯅꯣꯛꯂꯒ, ꯑꯗꯨ ꯑꯣꯏꯔꯗꯤ ꯁꯥꯗꯤ ꯁꯥꯒꯤ ꯂꯝꯆꯠ ꯆꯠꯄ ꯇꯥꯔꯦꯗꯅ ꯍꯥꯏꯔꯒ ꯇꯨꯡꯒꯤ ꯁꯝꯗꯨ ꯇꯞꯅ ꯄꯥꯏꯔꯒ ꯇꯨꯡꯗ ꯈꯪꯆꯤꯡ ꯆꯤꯡꯊꯩ. ꯑꯗꯨꯒ ꯃꯥꯅ ꯂꯤꯠꯂꯤꯕ ꯐꯨꯔꯤꯠꯇꯨ ꯁꯦꯒꯥꯏꯔꯦ. ꯂꯥꯡꯂꯦꯟ ꯅꯥꯟꯊꯣꯛꯅꯕ ꯍꯣꯠꯅꯖꯩ. ꯑꯗꯨꯕꯨ ꯅꯨꯄꯤꯅꯕꯨ ꯀꯌꯥꯝ ꯀꯜꯂꯨꯅꯤ? ꯇꯣꯝꯆꯥꯅ, ꯒꯥꯔꯤꯗꯣ ꯃꯥꯡꯗ ꯂꯩꯔꯤꯕ ꯑꯁꯨꯛꯄ ꯂꯩꯔꯛꯁꯤꯗ ꯊꯧꯖꯤꯜꯂꯣ, ꯑꯗꯨꯒ ꯈꯥꯝꯃꯣ. ꯑꯁꯨꯝꯅ ꯊꯧꯖꯤꯜꯂꯒ ꯈꯥꯝꯈ꯭ꯔꯦ. ꯂꯥꯡꯂꯦꯟꯒꯤ ꯉꯧꯔꯕ ꯁꯛꯇꯝꯗꯨ ꯎꯕꯗ ꯃꯇꯤꯟ ꯌꯣꯠꯂꯒ ꯇꯣꯝꯆꯥꯅ ꯆꯔꯥꯝꯅꯔꯕ ꯅꯣꯡꯁꯥꯒꯨꯝ ꯐꯪꯖꯗ ꯆꯥꯛꯆꯥꯗ ꯆꯥꯕ ꯍꯧꯔꯛꯂꯦ. ꯂꯥꯡꯂꯦꯟꯅ, ꯃꯗꯨꯗꯗꯤ ꯇꯧꯕꯤꯒꯅꯨ. ꯃꯗꯨꯗꯗꯤ ꯇꯧꯕꯤꯒꯅꯨ ꯍꯥꯏꯔꯒ ꯀꯞꯇꯨꯅ ꯃꯈꯨꯠ ꯂꯣꯟꯅꯗꯨꯅ ꯍꯥꯏꯖꯩ. ꯑꯗꯨꯕꯨ ꯇꯥꯕꯤꯒꯗꯕ ꯀꯅꯥꯁꯨ ꯂꯩꯈꯤꯗꯦ. ꯇꯥꯕꯤꯕꯒꯤ ꯃꯍꯨꯠꯇ ꯈꯥꯛꯅ ꯈꯥꯛꯅ ꯅꯣꯛꯇꯨꯅ ꯅꯨꯄꯤ ꯑꯣꯏꯕꯒꯤ ꯄꯨꯟꯁꯤ ꯃꯥꯡꯍꯟꯕꯤꯈꯤ. ꯇꯣꯝꯆꯥꯅ, ꯑꯩꯅ ꯃꯇꯝ ꯀꯨꯏꯅ ꯉꯥꯏꯅꯤꯡꯖꯔꯛꯄ ꯄꯨꯝꯕ ꯉꯁꯤꯗꯤ ꯊꯨꯡꯂꯒꯅꯤ ꯍꯥꯏꯔꯒ ꯃꯥꯅ ꯂꯣꯏꯅꯔꯛꯄꯁꯤꯡꯗ, ꯅꯈꯣꯏꯁꯨ ꯑꯋꯥꯕ ꯀꯣꯛꯂꯔꯣ, ꯂꯥꯛꯑꯣꯗꯅ, ꯅꯣꯡꯉꯥꯟꯕꯅ ꯍꯟꯈꯤꯅꯤꯀꯣ. ꯑꯁꯨꯝꯅ ꯃꯈꯣꯏ ꯃꯔꯤꯅ ꯁꯔꯥꯛ ꯇꯝꯕꯤꯈꯤ. ꯇꯣꯝꯆꯥꯒ ꯂꯥꯛꯃꯤꯟꯅꯕꯁꯤꯡꯒꯤ ꯃꯔꯛꯇꯒꯤ ꯑꯃꯅ ꯍꯥꯏꯔꯛꯏ, ꯂꯥꯡꯂꯦꯟꯁꯤ ꯋꯥ ꯉꯥꯡꯈꯤꯗ꯭ꯔꯦ, ꯁꯣꯔ ꯍꯣꯟꯈꯤꯗ꯭ꯔꯦ. ꯀꯝꯗꯧꯁꯤꯒꯦ? ꯇꯣꯝꯆꯥꯅ, ꯐꯔꯦ, ꯒꯥꯔꯤꯗꯣ ꯊꯧꯗꯣꯔꯛꯑꯣ, ꯂꯝꯍꯥꯡ ꯑꯃꯗ ꯄꯨꯔꯁꯤ. ꯑꯁꯤ ꯍꯥꯏꯅꯔꯒ ꯒꯥꯔꯤꯗ ꯍꯥꯞꯇꯨꯅ ꯄꯨꯈ꯭ꯔꯦ. ꯑꯁꯨꯝꯅ ꯄꯨꯔꯛꯄꯅ ꯆꯤꯡꯌꯥ ꯑꯣꯏꯅ ꯇꯧꯕ ꯂꯝꯍꯥꯡ ꯑꯃꯗ ꯒꯥꯔꯤ ꯈꯥꯝꯃꯤ. ꯂꯥꯡꯂꯦꯟꯒꯤ ꯑꯁꯤꯕ ꯃꯁꯥꯗꯨ ꯍꯨꯟꯊꯔꯝꯂꯒ ꯒꯥꯔꯤꯗꯨ ꯊꯧꯒꯦ ꯍꯦꯛ ꯇꯧꯕꯒ ꯃꯈꯣꯏꯒꯤ ꯃꯔꯛꯇꯒꯤ ꯑꯃꯅ ꯍꯥꯏꯔꯛꯏ, ꯑꯁꯨꯝꯅ ꯊꯝꯂꯝꯕꯗꯨꯗꯤ ꯃꯩ ꯊꯥꯗꯣꯛꯂꯝꯂꯁꯤ. ꯇꯣꯝꯆꯥ, ꯀꯃꯥꯏꯅ ꯊꯥꯗꯣꯏꯅꯣ? ꯀꯔꯤꯅ ꯊꯥꯁꯤ ꯍꯥꯏꯔꯤꯅꯣ? ꯃꯃꯥꯟꯅꯕ ꯑꯃꯅ ꯍꯥꯏꯔꯛꯏ. ꯀꯔꯤꯒꯤ ꯋꯥꯗꯣꯏꯅꯣ? ꯊꯥꯎ ꯈꯥꯏꯗꯣꯛꯅꯕ ꯕꯣꯇꯜ ꯌꯥꯎꯔꯤꯁꯤꯗꯤ. ꯒꯥꯔꯤꯗꯒꯤ ꯊꯥꯎ ꯈꯔ ꯈꯥꯏꯗꯣꯛꯂꯒ ꯃꯁꯥꯗꯨꯗ ꯊꯨꯅꯃꯛ ꯍꯩꯖꯤꯜꯂꯒ ꯂꯣꯏꯔꯦꯗꯅ ꯍꯥꯏꯔꯒ ꯃꯌꯥꯝꯗꯨ ꯍꯧꯅ ꯅꯣꯛꯏ. ꯇꯥꯟꯖꯥꯗꯨꯗ ꯂꯥꯡꯂꯦꯟꯒꯤ ꯃꯁꯥꯗꯨ ꯂꯦꯡꯕꯒꯨꯝ ꯇꯧꯔꯛꯏ. ꯃꯗꯨ ꯎꯕꯗ ꯇꯣꯝꯆꯥꯅ, ꯍꯥꯏ, ꯅꯣꯏꯕꯨ ꯀꯔꯤ ꯌꯦꯡꯂꯤꯒꯦ? ꯅꯣꯡꯉꯥꯟꯕꯅ ꯍꯥꯟꯈ꯭ꯔꯅꯤ, ꯂꯣꯏꯁꯤꯟꯅꯕ ꯇꯧꯁꯤ ꯍꯥꯏꯔꯒ ꯑꯗꯨꯋꯥꯏꯗ ꯇꯥꯔꯝꯕ ꯅꯨꯡ ꯑꯃꯅ ꯃꯃꯥꯏ ꯃꯀꯣꯛ ꯃꯐꯝ ꯃꯔꯥꯡ ꯈꯪꯗꯅ ꯁꯨꯖꯤꯜꯂꯤ. ꯑꯗꯨꯝꯅ ꯁꯨꯖꯤꯟꯕꯗꯨꯗ ꯃꯃꯤꯠ ꯑꯅꯤ ꯑꯗꯨꯃꯗꯤ ꯆꯣꯡꯊꯣꯛꯈ꯭ꯔꯦ. ꯑꯗꯨꯒꯗꯤ ꯄꯦꯇ꯭ꯔꯣꯜ ꯍꯩꯖꯤꯟꯗꯨꯅ ꯃꯩ ꯊꯥꯕ ꯍꯧꯔꯛꯄꯗ ꯀꯟꯅ ꯑꯃꯨꯛꯇꯪ ꯂꯥꯎꯔꯝꯂꯒ ꯄ꯭ꯔꯤꯡ ꯄ꯭ꯔꯤꯡ ꯆꯣꯡꯂꯝꯂꯒ ꯂꯥꯡꯂꯦꯟꯒꯤ ꯑꯔꯣꯏꯕ ꯑꯣꯏꯈ꯭ꯔꯦ. ꯃꯈꯣꯏ ꯃꯌꯥꯝꯗꯤ ꯀꯂꯛꯄꯦꯅ ꯅꯣꯛꯂꯤ. ꯇꯥꯟꯖꯥꯗꯨꯗ ꯅꯨꯄꯤ ꯑꯃꯒꯤ ꯈꯣꯟꯖꯦꯜꯗ ꯃꯁꯛꯇꯤ ꯎꯍꯟꯗꯅ ꯍꯤꯛꯅ ꯍꯤꯛꯅ ꯀꯞꯄꯒꯤ ꯃꯈꯣꯜ ꯇꯥꯔꯛꯏ.
ꯅꯨꯡꯉꯥꯏꯔꯝꯕ ꯃꯌꯥꯝꯗꯣ ꯇꯨꯃꯤꯟ ꯂꯩꯅꯩ꯫ ꯃꯈꯣꯏꯅ ꯇꯨꯃꯤꯟ ꯂꯩꯈꯤꯕꯒ ꯀꯞꯂꯝꯕꯗꯨꯁꯨ ꯇꯣꯛꯈ꯭ꯔꯦ꯫ ꯑꯗꯨꯝꯅ ꯂꯩꯔꯤꯉꯩꯗ ꯀꯗꯣꯝꯗꯒꯤꯅꯣ ꯈꯪꯗꯦ ꯎꯁꯥ ꯑꯃ ꯁꯥꯐꯨ ꯀꯟꯅ ꯂꯪꯉꯛꯏ꯫ ꯃꯈꯣꯏ ꯃꯔꯤ ꯃꯛꯇ ꯄꯥꯜꯂꯤ꯫ ꯃꯈꯣꯏ ꯂꯥꯡꯂꯦꯟꯕꯨ ꯍꯨꯟꯇꯣꯛꯂꯝꯂꯒ ꯀꯥꯏꯗꯨꯅ ꯆꯦꯜꯂꯤ꯫ ꯁꯥꯎꯔꯕ ꯊꯋꯥꯏꯗꯨꯅ ꯉꯪꯂꯗꯨꯅ ꯇꯥꯟꯅꯔꯛꯏ꯫ ꯑꯗꯨꯒ ꯍꯥꯏꯔꯛꯏ, ꯉꯥꯏꯈꯣ, ꯇꯣꯝꯆꯥ ꯉꯁꯤꯗꯤ ꯂꯦꯝꯅ ꯊꯥꯔꯔꯣꯏ꯫ ꯈꯣꯟꯖꯦꯜꯗꯨ ꯇꯥꯕꯗ ꯇꯣꯝꯆꯥ ꯂꯥꯡꯂꯦꯟ ꯅꯠꯇ꯭ꯔꯣ? ꯃꯈꯣꯏꯁꯨ ꯌꯥꯝ ꯉꯛꯅ ꯃꯥꯅꯦ, ꯃꯥꯗꯤ ꯑꯩꯈꯣꯏꯅ ꯃꯩ ꯊꯥꯗꯣꯛꯂꯝꯂꯗꯨꯗꯤ꯫ ꯑꯁꯨꯝꯅ ꯍꯥꯏꯅꯔꯤꯉꯩ ꯃꯈꯣꯏꯒꯤ ꯃꯃꯥꯡꯗ ꯊꯠꯂꯒ ꯑꯩ ꯂꯥꯡꯂꯦꯟꯅꯤ, ꯌꯦꯡꯉꯣ ꯅꯈꯣꯏꯅ ꯑꯩꯕꯨ ꯌꯥꯝ ꯄꯥꯝꯖꯈꯤꯗꯥꯏ, ꯅꯈꯣꯏꯅ ꯄꯥꯝꯖꯈꯤꯕ ꯃꯌꯥꯝꯗꯣ ꯂꯧꯖꯔꯣꯁꯦ ꯍꯥꯏꯔꯒ ꯅꯨꯄꯤ ꯑꯣꯏꯕꯤꯒꯤ ꯌꯦꯡꯕꯗ ꯀꯂꯛꯅꯐꯝ ꯑꯣꯏꯔꯕ ꯍꯛꯆꯥꯡꯒꯤ ꯁꯔꯨꯛꯁꯤꯡꯗꯣ ꯑꯃꯃꯝꯇ ꯁꯦꯠꯂꯒ ꯏꯍꯤꯡ ꯅꯥꯍꯤꯡ ꯏꯇꯩ ꯇꯩꯅ ꯃꯈꯣꯏ ꯃꯔꯤ ꯇꯝꯅ ꯂꯪꯁꯤꯜꯂꯛꯏ꯫ ꯃꯗꯨ ꯎꯕꯗ ꯃꯈꯣꯏ ꯃꯔꯤ ꯈꯣꯡ ꯊꯥꯡꯕ ꯊꯣꯛꯈꯤꯗ꯭ꯔꯦ꯫ ꯑꯗꯨꯒ ꯁꯛꯐꯝ ꯀꯥꯏꯔꯕꯤ ꯂꯥꯡꯂꯦꯟ ꯇꯞꯅ ꯇꯞꯅ ꯆꯪꯁꯤꯜꯂꯛꯏ꯫ ꯃꯗꯨ ꯎꯕꯗ ꯃꯈꯣꯏ ꯃꯔꯤ ꯆꯞ ꯃꯥꯟꯅꯅ ꯑꯃꯨꯛꯇꯪ ꯍꯧꯅ ꯂꯥꯎꯔꯝꯂꯒ ꯋꯥꯟꯊꯗꯨꯅ ꯇꯥꯈ꯭ꯔꯦ꯫ ꯂꯥꯡꯂꯦꯟ ꯃꯇꯥꯡ ꯆꯞ ꯆꯥꯔꯦ ꯈꯟꯗꯨꯅ ꯃꯈꯣꯏꯕꯨ ꯍꯥꯠꯂꯒꯦ ꯍꯥꯏꯗꯨꯅ ꯆꯦꯟꯁꯤꯜꯂꯛꯄꯗ ꯃꯥꯒꯤ ꯃꯈꯨꯠꯅ ꯇꯣꯝꯆꯥꯕꯨ ꯁꯣꯛꯄ ꯉꯝꯗ꯭ꯔꯦ꯫ ꯑꯗꯨꯗꯒꯤ ꯃꯊꯪ ꯃꯊꯪ ꯌꯦꯡꯂꯛꯄꯗ ꯑꯃꯠꯇ ꯁꯣꯛꯄ ꯉꯝꯗꯕꯗꯒꯤ ꯍꯤꯛꯅ ꯍꯤꯛꯅ ꯀꯞꯂꯒ ꯇꯥꯏꯕꯪ ꯁꯦꯝꯕ ꯃꯄꯨ ꯅꯤꯡꯖꯔꯛꯏ꯫ ꯍꯦ ꯇꯥꯏꯕꯪ ꯁꯦꯝꯕ ꯃꯄꯨ, ꯑꯇꯤꯌꯥ ꯂꯩꯔꯣꯜꯅꯨꯡꯗ ꯅꯨꯡꯂꯣꯟ ꯄꯨꯝꯕ ꯈꯪꯗ ꯎꯗ ꯂꯩꯇꯕ ꯏꯕꯨꯡꯉꯣ, ꯅꯅꯥꯏꯅ ꯀꯔꯤ ꯂꯥꯟꯈꯤꯕ, ꯀꯔꯤ ꯀꯥꯏꯈꯤꯕ ꯂꯩꯗꯨꯅ ꯃꯈꯣꯏꯕꯨ ꯁꯣꯛꯄ ꯉꯝꯍꯟꯗ꯭ꯔꯤꯕꯅꯣ? ꯅꯅꯥꯏꯒꯤ ꯑꯋꯥꯕꯁꯤ ꯀꯣꯛꯄꯤꯔꯣ꯫ ꯑꯁꯨꯝꯅ ꯍꯟꯅ ꯍꯟꯅ ꯊꯃꯣꯏ ꯁꯣꯛꯅ ꯀꯧꯔꯛꯂꯕꯗ ꯑꯇꯤꯌꯥꯊꯛꯇ ꯑꯔꯪꯕ ꯃꯉꯥꯜ ꯑꯃ ꯄꯥꯏꯊꯔꯛꯇꯨꯅ ꯃꯉꯥꯜꯗ ꯂꯦꯞꯂꯒ ꯃꯃꯥꯡꯗ ꯂꯦꯞꯇꯨꯅ ꯑꯁꯨꯝꯅ ꯍꯥꯏꯔꯛꯏ, ꯍꯦ ꯊꯋꯥꯏ ꯃꯤꯔꯦꯜ, ꯅꯪꯅ ꯇꯥꯏꯕꯪꯗ ꯍꯤꯡꯂꯤꯉꯩꯗ ꯈꯣꯏꯔꯝ ꯂꯥꯏꯕꯨ ꯇꯨꯡꯑꯣꯏꯅꯅ ꯊꯝꯕꯗꯒꯤ ꯅꯪꯅ ꯃꯈꯣꯏꯕꯨ ꯁꯣꯛꯄ ꯉꯝꯗꯕꯅꯤ꯫ ꯑꯗꯨꯕꯨ ꯅꯪꯒꯤ ꯑꯋꯥꯕ ꯌꯦꯡꯕ ꯉꯝꯗ꯭ꯔꯦ, ꯅꯪꯒꯤ ꯅꯅꯤꯡ ꯊꯨꯡꯅꯕ ꯍꯥꯏꯔꯒꯦ ꯉꯁꯤꯗꯒꯤ ꯏꯀꯨꯏ ꯀꯨꯏꯗꯅ ꯅꯪꯕꯨ ꯃꯇꯤꯛ ꯃꯉꯥꯜ ꯆꯥꯎꯕ ꯃꯥꯏꯕ ꯑꯃꯅ ꯅꯪꯕꯨ ꯁꯣꯏꯗꯅ ꯀꯧꯔꯛꯀꯅꯤ꯫ ꯃꯥꯒꯤ ꯃꯐꯝꯗ ꯅꯪꯒꯤ ꯋꯥꯔꯤ ꯄꯨꯝꯕ ꯂꯤꯊꯣꯛꯂꯒ ꯅꯪꯒꯤ ꯅꯇꯤꯛ ꯅꯌꯥꯏ ꯐꯪꯒꯅꯤ꯫ ꯑꯗꯨꯗ ꯅꯪꯒꯤ ꯅꯤꯡꯕ ꯊꯨꯡꯗꯨꯅ ꯂꯃꯟ ꯈꯨꯝꯕ ꯉꯝꯖꯔꯣ ꯍꯥꯏꯔꯝꯂꯒ ꯃꯥꯡꯈ꯭ꯔꯦ꯫ ꯑꯁꯨꯝꯅ ꯍꯥꯏꯔꯝꯕꯗꯨꯅ ꯑꯃꯥꯏꯕ ꯅꯪꯅ ꯀꯧꯕ ꯉꯥꯏꯗꯨꯅ ꯂꯩꯔꯛꯄꯅꯤ꯫ ꯍꯧꯖꯤꯛꯇꯤ ꯑꯩꯒꯤ ꯅꯤꯡꯕ ꯊꯨꯡꯍꯟꯕꯤꯔꯣ ꯍꯥꯏꯅ ꯃꯥꯏꯕ ꯃꯪꯂꯦꯝꯖꯥꯎꯕꯨ ꯌꯦꯡꯗꯨꯅ ꯀꯞꯇꯨꯅ ꯍꯥꯏꯔꯛꯏ꯫ ꯃꯪꯂꯦꯝꯖꯥꯎ ꯊꯋꯥꯏꯗꯨꯒꯤ ꯋꯥꯔꯤꯗꯨ ꯇꯥꯔꯨꯔꯒ ꯊꯃꯣꯏ ꯁꯣꯛꯅ ꯅꯨꯡꯉꯥꯏꯈꯤꯗ꯭ꯔꯦ꯫ ꯑꯗꯨꯒ ꯂꯥꯡꯂꯦꯟꯕꯨ ꯌꯦꯡꯂꯒ ꯍꯥꯏꯔꯛꯏ, ꯍꯦ ꯊꯋꯥꯏ, ꯍꯧꯖꯤꯛꯇꯤ ꯋꯥꯔꯨꯔꯅꯨ, ꯅꯪꯒꯤ ꯃꯇꯦꯡ ꯑꯩꯅ ꯄꯥꯡꯒꯅꯤ꯫ ꯍꯧꯖꯤꯛꯇꯤ ꯇꯥꯏꯕꯪ ꯁꯦꯝꯕ ꯃꯄꯨ ꯃꯥꯒꯤ ꯌꯥꯊꯪ ꯐꯪꯂꯕꯅꯤꯅ ꯃꯥꯏꯀꯩ ꯃꯔꯤ ꯁꯨꯡꯗꯥꯏ ꯅꯤꯄꯥꯜ ꯂꯩꯔꯤꯕ ꯂꯥꯏꯁꯤꯡꯕꯨ ꯇꯥꯏꯕ ꯍꯧꯔꯒꯦ꯫ ꯑꯁꯨꯝꯅ ꯃꯥꯏꯀꯩ ꯉꯥꯛꯄ ꯂꯥꯏꯁꯤꯡꯕꯨ ꯇꯥꯏꯕ ꯍꯧꯔꯒ ꯈꯨꯜꯁꯤꯕꯨ ꯀꯣꯟꯕꯤꯔꯤꯕ ꯎꯃꯪ ꯂꯥꯏꯕꯨ ꯇꯥꯏꯔꯛꯏ꯫ ꯑꯁꯨꯝꯅ ꯇꯥꯏꯕ ꯂꯣꯏꯔꯛꯄꯗ ꯊꯋꯥꯏ ꯑꯗꯨ ꯃꯥꯒꯤ ꯃꯁꯥꯗꯒꯤ ꯃꯉꯥꯜꯗꯒꯤ ꯁꯔꯨꯛ 10 ꯍꯦꯟꯅ ꯉꯥꯟꯊꯣꯔꯛꯂꯦ꯫ ꯑꯗꯨꯒ ꯑꯁꯨꯝꯅ ꯂꯥꯡꯂꯦꯟꯕꯨ ꯌꯦꯡꯂꯒ ꯍꯥꯏꯔꯛꯏ, ꯍꯦ ꯊꯋꯥꯏ, ꯍꯧꯖꯤꯛꯇꯤ ꯅꯪꯅ ꯇꯧꯅꯤꯡꯕ ꯊꯕꯛ ꯇꯧꯕ, ꯂꯧꯅꯤꯡꯕ ꯁꯛꯂꯣꯟ ꯂꯧꯕ ꯉꯝꯂꯒꯅꯤ꯫ ꯑꯗꯨꯕꯨ ꯅꯪꯅ ꯀꯥꯎꯔꯣꯏꯗꯕꯗꯤ ꯃꯇꯝ ꯆꯥꯅ ꯅꯊꯧ ꯄꯥꯡꯊꯣꯛꯎ꯫ ꯅꯪꯅ ꯃꯈꯣꯏꯕꯨ ꯇꯔꯥꯏꯅ ꯂꯥꯛꯁꯤꯟꯕꯗꯤ ꯉꯝꯂꯣꯏ꯫ ꯃꯈꯣꯏꯕꯨ ꯀꯟꯕꯤꯅꯕ ꯑꯃꯥꯏꯕ ꯑꯃꯗꯤ ꯂꯩꯕꯅꯤ, ꯈꯣꯡꯊꯥꯡ ꯍꯩꯅ ꯊꯥꯡꯉꯨ꯫ ꯂꯥꯡꯂꯦꯟ ꯍꯔꯥꯎꯅ ꯈꯪꯂꯦ ꯍꯥꯏꯕꯒꯨꯝ ꯌꯦꯡꯂꯝꯂꯒ ꯍꯧꯅ ꯅꯣꯛꯇꯨꯅ ꯃꯐꯝꯗꯨꯗꯒꯤ ꯃꯥꯡꯈ꯭ꯔꯦ꯫ ꯃꯪꯂꯦꯝꯖꯥꯎ ꯌꯥꯝ ꯁꯥꯎꯅ ꯁꯥꯖꯧ, ꯍꯧꯖꯤꯛꯇꯤ ꯅꯪꯅ ꯉꯝꯕ꯭ꯔꯥ ꯑꯩꯅ ꯉꯝꯕ꯭ꯔꯥ ꯍꯥꯏꯕꯗꯨ ꯌꯦꯡꯅꯕ ꯇꯥꯔꯦꯗꯅ꯫ ꯑꯁꯤ ꯍꯥꯏꯔꯝꯂꯒ ꯂꯥꯏ ꯈꯨꯔꯨꯝꯐꯝꯗꯒꯤ ꯏꯃꯨꯡꯗ ꯆꯪꯗꯨꯅ ꯄꯣꯊꯥꯈ꯭ꯔꯦ꯫ ꯃꯇꯥꯡꯁꯤꯗ ꯇꯥꯡꯀꯛꯁꯤ ꯂꯣꯏꯁꯤꯟꯖꯔꯦ꯫ ꯃꯊꯪꯒꯤ ꯇꯥꯡꯀꯛꯇ ꯀꯔꯤ ꯊꯣꯛꯀꯗꯧꯔꯤꯕ ꯍꯥꯏꯕꯗꯨ ꯉꯥꯏꯃꯤꯟꯅꯔꯁꯤ꯫